ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯀ꯭ꯔꯦꯛꯗꯥꯎꯟ ꯇꯧꯕꯤꯌꯨ, ꯀꯨꯀꯤ ꯅꯥꯔꯀꯣ ꯇꯦꯔꯣꯔꯤꯁꯁꯤꯡꯅ ꯂꯝꯗꯝ ꯑꯁꯤꯒꯤ ꯌꯦꯜꯍꯧ ꯐꯨꯔꯨꯞꯁꯤꯡꯗ ꯂꯥꯟꯗꯥꯔꯛꯄ ꯑꯁꯤ ꯇꯔꯥꯏꯅ ꯂꯧꯗꯦ ꯍꯥꯏꯅ ꯀꯕꯨꯏ ꯌꯨꯅꯤꯌꯟ ꯃꯅꯤꯄꯨꯔ ꯕꯤꯁꯅꯨꯄꯨꯔ ꯗꯤꯁꯇ꯭ꯔꯤꯛꯀꯤ ꯆꯦꯌꯔꯃꯦꯟ ꯒꯣꯜꯃꯩ ꯖꯤꯇꯦꯟ ꯀꯕꯨꯏꯅ ꯐꯣꯡꯗꯣꯛꯈ꯭ꯔꯦ꯫ ꯋꯥꯐꯝ ꯑꯁꯤ ꯉꯁꯤ ꯀꯣꯀꯣꯃꯤꯒꯤ ꯃꯤꯠꯌꯦꯡ ꯃꯈꯥꯗ ꯄ꯭ꯔꯣꯛꯁꯤ ꯋꯥꯔ ꯈꯨꯗꯛꯇ ꯂꯦꯞꯄꯨ, ꯀꯨꯀꯤ ꯇꯦꯔꯣꯔꯤꯁꯁꯤꯡꯒꯤ ꯃꯊꯛꯇ ꯀ꯭ꯔꯦꯛꯗꯥꯎꯟ ꯇꯧ ꯍꯥꯏꯗꯨꯅ ꯌꯨꯅꯥꯏꯇꯦꯗ ꯄ꯭ꯔꯣꯇꯦꯛꯁꯟ ꯀꯃꯤꯇꯤ ꯅꯝꯕꯣꯜ ꯑꯃꯗꯤ ꯀꯕꯨꯏ ꯌꯨꯅꯤꯌꯟ ꯃꯅꯤꯄꯨꯔ ꯕꯤꯁꯅꯨꯄꯨꯔ ꯗꯤꯁꯇ꯭ꯔꯤꯛꯀ ꯈꯨꯠꯁꯝꯅꯔꯒ ꯅꯝꯕꯣꯜ ꯕꯖꯥꯔꯗ ꯋꯥꯀꯠ ꯃꯤꯐꯝ ꯆꯠꯊꯈ꯭ꯔꯦ꯫ ꯃꯗꯨꯗ ꯃꯊꯛꯀꯤ ꯋꯥꯐꯝꯁꯤꯡ ꯑꯁꯤ ꯖꯤꯇꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, 2023ꯒꯤ ꯃꯦ 3ꯗ ꯆꯍꯤ 3 ꯍꯦꯜꯂꯛꯂꯕꯁꯨ ꯏꯔꯥꯡ ꯂꯣꯏꯁꯤꯟꯕꯒꯤ ꯃꯍꯨꯠꯇ ꯀꯨꯀꯤ ꯅꯥꯔꯀꯣ ꯇꯦꯔꯣꯔꯤꯁꯁꯤꯡꯅ ꯃꯤꯇꯩ ꯈꯛꯇ ꯅꯠꯇꯅ ꯉꯁꯤꯗꯤ ꯇꯣꯉꯥꯟ ꯇꯣꯉꯥꯟꯕ ꯌꯦꯜꯍꯧꯃꯤ ꯐꯨꯔꯨꯞꯁꯤꯡꯗꯁꯨ ꯑꯣꯟꯁꯤꯟꯗꯨꯅ ꯃꯤꯍꯥꯠ ꯃꯤꯄꯨꯟ ꯆꯠꯊꯔꯛꯂꯤ꯫ ꯃꯗꯨꯒꯤ ꯃꯅꯨꯡ ꯆꯟꯅ ꯂꯤꯇꯥꯟꯗ, ꯀꯥꯝꯖꯣꯡꯗ ꯀꯥ ꯍꯦꯟꯕ ꯊꯧꯑꯣꯡ ꯀꯌꯥ ꯆꯠꯊꯔꯛꯂꯤ꯫ ꯕꯣꯝ ꯅꯣꯡꯃꯩ ꯁꯤꯖꯤꯟꯅꯗꯨꯅ ꯇꯥꯡꯈꯨꯜ ꯅꯥꯒꯥꯁꯤꯡꯗ ꯑꯦꯇꯦꯛ ꯆꯠꯊꯔꯤ꯫ ꯃꯁꯤꯗꯁꯨ ꯅꯠꯇꯅ ꯆꯝꯖꯔꯕ ꯃꯤꯑꯣꯏ ꯀꯌꯥ ꯐꯥꯗꯨꯅ ꯃꯔꯤ ꯃꯈꯣꯡ ꯈꯪꯍꯟꯗꯅ ꯂꯩꯔꯤ꯫ ꯑꯁꯤꯒꯨꯝꯕ ꯊꯧꯑꯣꯡ ꯑꯁꯤ ꯂꯝꯗꯝ ꯑꯁꯤꯗ ꯈꯨꯟꯗꯥꯃꯤꯟꯅꯔꯤꯕ ꯌꯦꯜꯍꯧꯃꯤ ꯐꯨꯔꯨꯞ ꯈꯨꯗꯤꯡꯃꯛꯅ ꯇꯔꯥꯏꯅ ꯂꯧꯗꯦ꯫ ꯅꯥꯀꯜ ꯑꯃꯔꯣꯝꯗ ꯏꯟꯗꯤꯌꯥꯒꯤ ꯄ꯭ꯔꯥꯏꯝ ꯃꯤꯅꯤꯁꯇꯔꯗ ꯃꯤꯠꯌꯦꯡ ꯆꯪꯕꯤꯗꯨꯅ ꯃꯅꯤꯄꯨꯔꯒꯤ ꯑꯋꯥꯕ ꯑꯁꯤ ꯀꯣꯛꯍꯟꯅꯕ ꯍꯣꯠꯅꯕꯤꯌꯨ꯫ ꯏꯟꯗꯤꯌꯥ ꯂꯩꯉꯥꯛꯅ ꯅꯥꯊꯩꯗꯨꯅ ꯂꯩꯔꯒꯗꯤ ꯊꯣꯛꯂꯤꯕ ꯏꯔꯥꯡ ꯑꯁꯤ ꯍꯦꯟꯅ ꯄꯥꯛꯊꯣꯛ ꯆꯥꯎꯊꯣꯔꯛꯇꯨꯅ ꯑꯀꯤꯕ ꯐꯤꯕꯝ ꯑꯃꯗ ꯂꯥꯛꯄ ꯌꯥꯏ꯫ ꯏꯔꯥꯡ ꯑꯁꯤ ꯇꯞꯊꯕꯒꯤ ꯃꯍꯨꯠꯇ ꯍꯦꯟꯅ ꯍꯦꯟꯅ ꯃꯩ ꯆꯥꯛꯄ ꯍꯦꯜꯂꯛꯄ ꯑꯁꯤ ꯃꯤꯆꯝ ꯃꯤꯌꯥꯝꯗꯤ ꯀꯔꯤ ꯑꯣꯏꯔꯝꯒꯅꯤ ꯍꯥꯏꯕ ꯈꯪꯕꯤꯌꯨ ꯍꯥꯏꯈꯤ꯫ ꯃꯦ 3ꯗꯒꯤꯅ ꯍꯧꯔꯛꯇꯨꯅ ꯑꯩꯈꯣꯏꯒꯤ 2023ꯗꯒꯤ ꯍꯧꯔꯛꯄ ꯑꯩꯈꯣꯏꯒꯤ ꯂꯥꯟ ꯍꯥꯏꯕ ꯇꯥꯔꯦ, ꯀꯝꯃꯨꯅꯦꯜ ꯂꯥꯟ ꯑꯁꯤ ꯆꯍꯤ 4 ꯐꯥꯎ ꯑꯩꯈꯣꯏ ꯂꯦꯞꯇꯅ ꯑꯩꯈꯣꯏ ꯀꯝꯃꯨꯅꯦꯜ ꯂꯥꯟ ꯍꯥꯏꯕ ꯇꯥꯔꯦ, ꯀꯨꯀꯤ ꯅꯥꯔꯀꯣ ꯇꯦꯔꯣꯔꯤꯁ ꯀꯨꯀꯤꯁꯤꯡꯁꯤꯅ ꯂꯥꯟꯗꯥꯔꯛꯏꯕ ꯊꯧꯑꯣꯡ ꯑꯁꯤ ꯑꯩꯈꯣꯏ ꯂꯩꯔꯤꯕ ꯃꯅꯤꯄꯨꯔꯗ ꯈꯨꯟꯗꯥꯔꯤꯕ ꯏꯟꯗꯤꯖꯤꯅꯁ ꯄꯤꯄꯜ ꯑꯩꯈꯣꯏ ꯄꯨꯝꯅꯃꯛꯅ ꯑꯩꯈꯣꯏ ꯅꯤꯟꯗꯥ ꯇꯧꯏ, ꯊꯃꯣꯏ ꯁꯣꯛꯅ ꯑꯩꯈꯣꯏ ꯀꯟꯗꯦꯝ ꯇꯧꯏ꯫ ꯍꯥꯏꯕꯗꯤ ꯃꯈꯣꯏꯅ ꯑꯩꯈꯣꯏꯒꯤ ꯃꯤꯆꯝ ꯄ꯭ꯔꯖꯥ ꯀꯌꯥꯕꯨ ꯑꯩꯈꯣꯏ ꯀꯌꯥꯝ ꯊꯤꯅ ꯑꯣꯠ ꯅꯩꯗꯨꯅ ꯑꯩꯈꯣꯏ ꯀꯌꯥ ꯃꯔꯨꯝ ꯕꯣꯝ ꯇꯣꯞ ꯀꯥꯞꯁꯤꯟꯗꯨꯅ ꯁꯤꯕ ꯌꯥꯕ ꯑꯩꯈꯣꯏ ꯀꯌꯥ ꯃꯔꯨꯝ ꯇ꯭ꯔꯣꯡꯂꯥꯎꯕꯤꯒꯤꯗ ꯁꯤꯈꯤꯕ ꯃꯤꯆꯝ ꯑꯩꯈꯣꯏ ꯑꯉꯥꯡ ꯑꯅꯤ ꯕꯣꯝ ꯄꯣꯈꯥꯏꯕꯗ ꯏꯆꯥ ꯏꯁꯨ ꯑꯉꯥꯡ ꯑꯅꯤꯕꯨ ꯍꯥꯠꯈꯤꯕ, ꯁꯤꯈꯤꯕ, ꯑꯩꯈꯣꯏꯒꯤ ꯃꯤꯆꯝ ꯑꯍꯨꯝ ꯁꯤꯈꯤꯕ, ꯑꯩꯈꯣꯏꯒꯤ ꯅꯥꯒꯥ, ꯇꯥꯡꯈꯨꯜ ꯅꯥꯒꯥ, ꯑꯩꯈꯣꯏꯒꯤ ꯂꯤꯇꯥꯟꯒꯤ ꯊꯧꯗꯣꯛꯇ ꯑꯦꯝꯕꯨꯁ ꯇꯧꯈꯤꯕ ꯃꯈꯣꯏ ꯑꯍꯨꯝ ꯃꯔꯤꯕꯨ ꯃꯣꯏꯅ ꯑꯦꯝꯕꯨꯁ ꯇꯧꯗꯨꯅ ꯀꯥꯞꯇꯨꯅ ꯍꯥꯠꯈꯤꯕ ꯑꯩꯈꯣꯏ ꯀꯟꯗꯦꯝ ꯇꯧꯏ꯫ ꯌꯥꯔꯒꯗꯤ ꯑꯩꯈꯣꯏ ꯃꯅꯤꯄꯨꯔ ꯁꯔꯀꯥꯔ ꯑꯃꯁꯨꯡ ꯑꯩꯈꯣꯏ ꯏꯟꯗꯤꯌꯥ ꯁꯔꯀꯥꯔ ꯑꯅꯤꯁꯤꯅ ꯑꯐꯕ ꯁꯣꯂꯨꯁꯟ ꯄꯨꯔꯛꯇꯨꯅ ꯑꯩꯈꯣꯏ ꯃꯅꯤꯄꯨꯔ, ꯑꯩꯈꯣꯏꯕꯨ ꯏꯪ ꯇꯞꯄ ꯃꯅꯤꯄꯨꯔ, ꯑꯐꯕ ꯂꯩꯕꯥꯛ, ꯃꯅꯤꯄꯨꯔ ꯏꯃꯥ ꯂꯩꯕꯥꯛꯄꯨ ꯁꯥꯟꯇꯤ ꯄꯨꯔꯛꯄ ꯑꯣꯏꯍꯟꯕꯤꯌꯨ꯫ ꯁꯥꯔ ꯅꯔꯦꯟꯗ꯭ꯔ ꯃꯣꯗꯤ ꯁꯥꯍꯦꯕ, ꯌꯥꯔꯒꯗꯤ ꯃꯅꯤꯄꯨꯔ ꯏꯪ ꯇꯞꯄ ꯃꯅꯤꯄꯨꯔ ꯏꯃꯥ ꯂꯩꯕꯥꯛ ꯁꯥꯟꯇꯤ ꯑꯣꯏꯍꯟꯕꯤꯌꯨ꯫ ꯁꯥꯔ, ꯃꯅꯤꯄꯨꯔꯁꯦ ꯁꯥꯔ ꯅꯠꯇꯅ ꯎꯄꯥꯏ ꯂꯩꯇ꯭ꯔꯦ꯫ ꯁꯥꯔ ꯏꯪꯍꯟꯕꯤꯌꯨ, ꯁꯥꯟꯇꯤ꯫ ꯑꯩꯈꯣꯏ ꯋꯥꯔꯦ꯫ ꯃꯅꯤꯄꯨꯔ ꯑꯩꯈꯣꯏ ꯏꯟꯗꯤꯖꯤꯅꯁ ꯄꯤꯄꯜꯁꯦ ꯑꯋꯥꯕ ꯑꯃ ꯑꯣꯏꯔꯦ꯫ ꯁꯥꯔ ꯅꯔꯦꯟꯗ꯭ꯔ ꯃꯣꯗꯤ ꯁꯥꯍꯦꯕ, ꯑꯏꯪꯕ ꯁꯥꯟꯇꯤ, ꯃꯅꯤꯄꯨꯔ ꯁꯥꯟꯇꯤ ꯑꯣꯏꯍꯟꯕꯤꯌꯨ ꯍꯥꯏꯕꯁꯦ ꯋꯥꯐꯝꯁꯦ ꯑꯩ ꯊꯝꯖꯒꯦ꯫